2026 ꯔꯤ-ꯑꯦꯛꯖꯥꯃꯤꯅꯦꯁꯟꯒꯤ ꯀ꯭ꯋꯦꯁꯟ ꯄꯦꯄꯔ ꯑꯃꯁꯨꯡ OMR answer ꯁꯤꯠ ꯄꯨꯊꯣꯛ ꯄꯨꯁꯤꯟ ꯇꯧꯅꯕ CRPF ꯑꯃꯁꯨꯡ CISFꯀꯤ ꯂꯦꯌꯔ ꯑꯅꯤ ꯁꯦꯀ꯭ꯌꯨꯔꯤꯇꯤ ꯗꯤꯄ꯭ꯂꯣꯏ ꯇꯧꯈ꯭ꯔꯦ꯫ Ministry of Electronics and Information Technologyꯅ Telegram app block ꯇꯧꯈ꯭ꯔꯦ꯫ ꯄꯥꯎ ꯑꯁꯤꯅ ꯍꯥꯏ, ꯊꯥ ꯑꯁꯤꯒꯤ 21ꯗ ꯄꯥꯡꯊꯣꯛꯀꯗꯧꯔꯤꯕ ꯑꯦꯛꯖꯥꯃꯤꯅꯦꯁꯟ ꯑꯁꯤꯒꯤ ꯀ꯭ꯋꯦꯁꯟ ꯄꯦꯄꯔ ꯑꯃꯁꯨꯡ OMR answer ꯁꯤꯠ ꯌꯥꯎꯅ ꯀꯟꯐꯤꯗꯦꯟꯁꯤꯌꯦꯜ ꯑꯣꯏꯕ ꯑꯦꯛꯖꯥꯃꯤꯅꯦꯁꯟꯒꯤ ꯃꯦꯇꯔꯤꯌꯦꯜꯁꯤꯡ ꯄꯨꯊꯣꯛ ꯄꯨꯁꯤꯟ ꯇꯧꯅꯕꯒꯤꯗꯃꯛ Central Reserve Police Force, CRPF ꯑꯃꯁꯨꯡ Central Industrial Security Force, CISFꯀꯤ ꯄꯔꯁꯅꯦꯜꯁꯤꯡ ꯑꯗꯨ ꯗꯤꯄ꯭ꯂꯣꯏ ꯇꯧꯈꯤꯕꯅꯤ꯫ ꯑꯦꯛꯖꯥꯃꯤꯅꯦꯁꯟ ꯑꯁꯤꯒꯤ ꯀ꯭ꯋꯦꯁꯟ ꯄꯦꯄꯔꯁꯤꯡ ꯃꯃꯥꯡꯗ ꯇꯦꯂꯤꯒ꯭ꯔꯥꯝ ꯑꯦꯞꯀꯤ ꯈꯨꯠꯊꯥꯡꯗ ꯂꯤꯛ ꯑꯣꯏꯔꯛꯈꯤꯕ ꯑꯗꯨꯒꯤ ꯌꯦꯡꯂꯒ ꯑꯍꯦꯟꯕ ꯆꯦꯛꯁꯤꯟ ꯊꯧꯔꯥꯡ ꯂꯧꯈꯠꯄ ꯑꯣꯏꯅ Ministry of Electronics and Information Technologyꯅ ꯂꯩꯕꯥꯛ ꯑꯁꯤꯗ ꯊꯥ ꯑꯁꯤꯒꯤ 22 ꯐꯥꯎꯕ ꯇꯦꯂꯤꯒ꯭ꯔꯥꯝ ꯑꯦꯄ꯭ꯂꯤꯀꯦꯁꯟ ꯕ꯭ꯂꯣꯛ ꯇꯧꯁꯤꯟꯈꯤꯕꯅꯤ꯫ ꯃꯁꯤꯒꯤ ꯃꯊꯛꯇ ꯄ꯭ꯂꯦꯠꯐꯣꯔꯝ ꯑꯁꯤꯗ ꯃꯦꯁꯦꯖ ꯏꯗꯤꯠ ꯇꯧꯕꯒꯤ ꯐꯤꯆꯔꯁꯨ ꯂꯩꯕꯥꯛ ꯑꯁꯤꯒꯤ ꯑꯣꯏꯅ ꯊꯥ ꯑꯁꯤꯒꯤ 30 ꯐꯥꯎꯕ ꯌꯥꯍꯜꯂꯔꯣꯏ ꯍꯥꯏꯔꯤ꯫ ꯑꯦꯛꯖꯥꯃꯤꯅꯦꯁꯟ ꯑꯁꯤꯒꯤ ꯃꯦꯇꯔꯤꯌꯦꯜꯁꯤꯡ ꯑꯁꯤ ꯍꯥꯏꯗ꯭ꯔꯕꯥꯗ ꯑꯃꯁꯨꯡ ꯑꯍꯃꯦꯗꯕꯥꯗꯅ ꯑꯣꯔꯤꯖꯤꯟ ꯍꯕ ꯑꯣꯏꯔꯒ ꯂꯩꯕꯥꯛ ꯑꯁꯤꯒꯤ ꯇꯣꯉꯥꯟ ꯇꯣꯉꯥꯟꯕ ꯁꯤꯇꯤ 551 ꯍꯦꯟꯕꯗ ꯃꯈꯥꯒꯤ ꯂꯝꯕꯤ ꯑꯃꯁꯨꯡ ꯐ꯭ꯂꯥꯏꯠꯀꯤ ꯈꯨꯠꯊꯥꯡꯗ ꯌꯧꯍꯟꯒꯗꯧꯔꯤꯕꯅꯤ꯫